CRPFꯀꯤ ꯀꯣꯕ꯭ꯔꯥꯅ ꯑꯣꯄꯔꯦꯁꯟ ꯆꯠꯊꯕꯗ Kuki Women's Organisation for Human Rightꯅ ꯈꯨꯔꯧ ꯊꯥꯡꯂꯛꯂꯤ꯫ ꯆꯍꯤ 3 ꯍꯦꯟꯖꯤꯜꯂꯛꯂꯕ ꯃꯅꯤꯄꯨꯔꯒꯤ ꯇꯝꯊꯤꯔꯕ ꯂꯥꯟ ꯑꯁꯤꯒꯤ ꯋꯥꯔꯣꯏꯁꯤꯟ ꯄꯨꯔꯛꯅꯕ ꯃꯅꯤꯄꯨꯔ ꯑꯃꯁꯨꯡ ꯌꯨꯅꯤꯌꯟ ꯂꯩꯉꯥꯛꯅ ꯍꯣꯠꯅꯗ꯭ꯔꯤꯉꯩꯒꯤ ꯆꯩꯔꯛꯇ ꯃꯤꯇꯩꯗ ꯑꯣꯟꯁꯤꯟꯗꯨꯅ ꯂꯥꯟꯗꯥꯔꯛꯂꯤꯕ ꯀꯨꯀꯤꯖꯧꯁꯤꯡꯅ ꯃꯈꯣꯏꯒꯤ ꯆꯤꯡꯗ ꯂꯩꯃꯤꯟꯅꯔꯛꯄ ꯅꯥꯒꯥꯁꯤꯡꯗꯁꯨ ꯈꯣꯡꯁꯦꯞ ꯍꯥꯏꯖꯤꯜꯂꯛꯇꯨꯅ ꯃꯤꯍꯥꯠ ꯃꯤꯄꯨꯟ ꯆꯠꯊꯔꯛꯄꯗꯒꯤ ꯍꯦꯟꯅ ꯁꯥꯊꯤꯕ ꯐꯤꯕꯝ ꯃꯥꯌꯣꯛꯅꯔꯛꯄꯗꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯌꯥꯕ ꯃꯇꯨꯡ ꯏꯟꯅ ꯃꯅꯤꯄꯨꯔꯗ ꯅꯧꯍꯧꯅꯅ ꯗꯤꯄ꯭ꯂꯣꯏ ꯇꯧꯔꯛꯂꯤꯕ CRPFꯀꯤ ꯀꯣꯕ꯭ꯔꯥ ꯄꯥꯔꯁꯣꯅꯦꯜꯁꯤꯡꯅ ꯄꯥꯡꯊꯣꯛꯐꯝ ꯊꯣꯛꯄ ꯃꯁꯥꯒꯤ ꯃꯊꯧ ꯄꯥꯡꯊꯣꯔꯛꯄꯗ Kuki Women's Organisation for Human Rightꯅ ꯈꯨꯔꯧ ꯊꯥꯡꯂꯛꯂꯤ꯫ ꯃꯅꯤꯄꯨꯔꯗ ꯗꯤꯄ꯭ꯂꯣꯏ ꯇꯧꯔꯛꯂꯤꯕ CRPFꯀꯤ ꯀꯣꯕ꯭ꯔꯥ ꯕꯇꯥꯂꯤꯌꯟꯒꯤ ꯄꯥꯔꯁꯣꯅꯦꯜꯁꯤꯡꯅ ꯊꯥ ꯑꯁꯤꯒꯤ 22ꯒꯤ ꯑꯌꯨꯛ ꯄꯨꯡ 2:30ꯔꯣꯝ ꯇꯥꯔꯛꯄꯗ ꯀꯥꯡꯄꯣꯛꯄꯤ ꯗꯤꯁꯇ꯭ꯔꯤꯛꯀꯤ ꯕꯣꯡꯐꯥꯖꯣꯜ ꯚꯤꯂꯦꯖꯇ ꯂꯩꯕ ꯀꯨꯀꯤꯖꯧ ꯀꯥꯎꯟꯁꯤꯜ, KZCꯒꯤ ꯖꯣꯏꯟꯠ ꯁꯦꯀ꯭ꯔꯦꯇꯔꯤ ꯗꯣꯃꯤꯂꯥꯜ ꯍꯥꯎꯀꯤꯞꯀꯤ ꯌꯨꯝꯗ ꯆꯪꯁꯤꯟꯗꯨꯅ ꯊꯤꯍꯨꯝꯕꯒꯤ ꯊꯕꯛ ꯆꯠꯊꯈꯤꯕꯕꯨ ꯀꯨꯀꯤ ꯅꯨꯄꯤꯁꯤꯡꯒꯤ ꯕꯣꯗꯤ ꯑꯁꯤꯅ ꯑꯀꯟꯕ ꯃꯑꯣꯡꯗ ꯌꯥꯅꯤꯡꯗꯕ ꯐꯣꯡꯗꯣꯔꯛꯈ꯭ꯔꯦ꯫ CRPFꯀꯤ ꯀꯣꯕ꯭ꯔꯥ ꯕꯇꯥꯂꯤꯌꯟꯅ ꯆꯠꯊꯈꯤꯕ ꯑꯣꯄꯔꯦꯁꯟ ꯑꯗꯨ ꯀꯨꯀꯤꯖꯧ ꯀꯥꯎꯟꯁꯤꯜꯒꯤ ꯅꯨꯄꯤ ꯑꯉꯥꯡꯁꯤꯡꯒꯤ ꯍꯛ ꯈꯣꯡꯒꯥꯎꯅꯕꯅꯤ ꯑꯃꯁꯨꯡ ꯊꯕꯛ ꯑꯗꯨ ꯏꯃꯨꯡ ꯑꯗꯨꯒꯤ ꯌꯨꯝꯕꯨ ꯂꯩꯇ꯭ꯔꯤꯉꯩꯒꯤ ꯇꯥꯟꯖꯥꯗ ꯑꯉꯥꯡꯁꯤꯡꯅ ꯇꯨꯝꯅ ꯍꯤꯞꯅꯔꯤꯉꯩꯗ ꯆꯠꯊꯔꯛꯄꯅꯤ ꯍꯥꯏꯅꯁꯨ ꯃꯔꯥꯜ ꯁꯤꯔꯛꯂꯤ꯫ ꯀꯨꯀꯤ ꯅꯨꯄꯤꯁꯤꯡꯒꯤ ꯕꯣꯗꯤ ꯑꯁꯤꯅ ꯑꯁꯤꯒꯨꯝꯕ ꯑꯍꯤꯡ ꯑꯊꯦꯡꯕꯗ ꯃꯤꯆꯝꯒꯤ ꯌꯨꯝꯗ ꯆꯠꯊꯔꯛꯄ ꯑꯣꯄꯔꯦꯁꯟ ꯑꯁꯤꯅ ꯏꯃꯨꯡ ꯑꯁꯤꯒꯤ ꯃꯤꯑꯣꯏꯁꯤꯡ ꯈꯛꯇ ꯅꯠꯇꯅ ꯃꯤꯌꯥꯝꯗ ꯑꯀꯤ ꯑꯈꯪ ꯑꯃꯁꯨꯡ ꯁꯥꯏꯀꯣꯂꯣꯖꯤꯀꯦꯜ ꯇ꯭ꯔꯣꯃꯥ ꯃꯥꯌꯣꯛꯅꯍꯜꯂꯤ ꯍꯥꯏꯅꯁꯨ ꯃꯔꯥꯜ ꯁꯤꯔꯛꯂꯤ꯫ Kuki Women's Organisation for Human Rightꯅ operation ꯑꯁꯤꯒꯤ ꯃꯥꯌꯣꯛꯇ ꯊꯣꯛꯂꯛꯈꯤꯕ ꯆꯦꯔꯣꯜ ꯑꯃꯗ ꯁꯦꯀ꯭ꯌꯨꯔꯤꯇꯤ ꯄꯥꯔꯁꯣꯅꯦꯜꯁꯤꯡꯅ ꯐꯪꯅꯤꯡꯂꯤꯕ ꯄꯥꯟꯗꯝꯁꯤꯡ ꯐꯪꯅꯅꯕ ꯃꯔꯥꯜ ꯂꯩꯖꯗꯕ ꯏꯃꯨꯡꯒꯤ ꯃꯤꯑꯣꯏꯁꯤꯡꯗ ꯑꯀꯤ ꯑꯈꯪ ꯃꯥꯌꯣꯛꯅꯍꯟꯒꯗꯕ ꯑꯃꯁꯨꯡ ꯃꯤꯌꯥꯝꯒꯤ ꯐꯟꯗꯥꯃꯦꯟꯇꯦꯜ ꯔꯥꯏꯠ ꯁꯣꯛꯀꯗꯕ ꯑꯣꯄꯔꯦꯁꯟ ꯆꯠꯊꯔꯣꯏꯗꯕꯅꯤ ꯍꯥꯏꯅꯁꯨ ꯐꯣꯡꯗꯣꯔꯛꯂꯤ꯫ ꯂꯣꯏꯅꯅ CRPFꯀꯤ ꯀꯣꯕ꯭ꯔꯥ ꯕꯇꯥꯂꯤꯌꯟꯅ ꯆꯠꯊꯈꯤꯕ ꯑꯣꯄꯔꯦꯁꯟ ꯑꯁꯤꯒꯤ ꯃꯇꯥꯡꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯑꯃꯁꯨꯡ CRPFꯅ ꯃꯔꯤꯛ ꯆꯨꯝꯕ ꯋꯥꯐꯝꯁꯤꯡ ꯐꯣꯡꯗꯣꯛꯀꯗꯕꯅꯤ ꯍꯥꯏꯔꯤ꯫ ꯅꯥꯒꯥ ꯇꯔꯨꯛ ꯍꯥꯠꯄꯒꯤꯗꯃꯛ ꯂꯩꯔꯣꯟ ꯚꯥꯏꯐꯩꯒꯤ ꯆꯤꯐ, ꯄꯨꯂꯤꯁ ꯄꯥꯔꯁꯣꯅꯦꯜ ꯑꯃꯁꯨꯡ KNFPꯒꯤ ꯀꯦꯗꯔꯁꯤꯡ ꯐꯥꯒꯗꯕꯅꯤ꯫ ꯍꯧꯈꯤꯕ ꯃꯦ 13ꯗꯒꯤ ꯅꯨꯃꯤꯠ ꯌꯨꯡꯂꯛꯄꯗ ꯀꯥꯡꯄꯣꯛꯄꯤ ꯗꯤꯁꯇ꯭ꯔꯤꯛꯀꯤ ꯂꯩꯔꯣꯟ ꯚꯥꯏꯐꯩ ꯀꯨꯀꯤ ꯈꯨꯜꯗ ꯈꯨꯜ ꯑꯁꯤꯒꯤ ꯅꯨꯄꯤ ꯌꯥꯎꯅ ꯈꯨꯟꯖꯥꯁꯤꯡꯅ ꯍꯥꯟꯅ ꯐꯥꯔꯕ ꯃꯇꯨꯡꯗ ꯃꯃꯤꯠ ꯑꯃꯁꯨꯡ ꯃꯈꯨꯠ ꯄꯨꯟꯁꯤꯜꯂꯒ ꯀꯨꯀꯤ ꯇꯦꯔꯣꯔꯤꯁ ꯈꯨꯠꯄꯨ ꯑꯃꯗ ꯁꯤꯟꯅꯈꯤꯕꯗꯒꯤ ꯃꯤꯌꯥ ꯊꯤꯅ ꯍꯥꯠꯂꯝꯂꯕ ꯃꯇꯨꯡ ꯃꯃꯥꯡ ꯊꯥꯒꯤ 10ꯗ ꯈꯨꯜ ꯑꯁꯤꯒꯤ ꯃꯐꯝ ꯑꯃꯗꯒꯤ ꯐꯥꯈꯤꯕ ꯐꯪꯈꯤꯕ ꯄꯥꯁꯇꯔ ꯑꯅꯤ ꯌꯥꯎꯅ ꯅꯥꯒꯥ ꯃꯤꯆꯝ ꯇꯔꯨꯛ ꯍꯥꯠꯄꯗ ꯆꯦꯟꯅꯕꯁꯤꯡꯒꯤ ꯃꯅꯨꯡꯗ ꯈꯨꯜ ꯑꯁꯤꯒꯤ ꯆꯤꯐ ꯂꯥꯜꯕꯣꯏ ꯚꯥꯏꯐꯩ, ꯄꯨꯂꯤꯁ ꯄꯥꯔꯁꯣꯅꯦꯜ ꯊꯥꯡꯒꯤꯂꯤꯌꯟ ꯚꯥꯏꯐꯩ ꯑꯃꯁꯨꯡ KNFPꯒꯤ ꯀꯦꯗꯔꯁꯤꯡ ꯐꯥꯒꯗꯕꯅꯤ ꯍꯥꯏꯕꯒꯤ ꯗꯤꯃꯥꯟ ꯇꯧꯔꯗꯨꯅ ꯅ꯭ꯌꯨ ꯆꯦꯛꯀꯣꯟꯒꯤ ꯇ꯭ꯔꯥꯏꯕꯦꯜ ꯃꯥꯔꯀꯦꯠꯇ ꯈꯣꯡꯖꯪ ꯆꯪꯁꯤꯟꯈ꯭ꯔꯦ꯫ ꯖꯣꯏꯟ ꯇ꯭ꯔꯥꯏꯕ ꯀꯥꯎꯟꯁꯤꯜꯒꯤ ꯃꯤꯠꯌꯦꯡ ꯃꯈꯥꯗ ꯏꯝꯐꯥꯜꯒꯤ ꯆꯉꯥꯡꯉꯩꯗ ꯂꯩꯕ Justice for the Six Senses of Koubru United Committeeꯅ ꯆꯪꯁꯤꯟꯈꯤꯕ ꯈꯣꯡꯖꯪꯗ ꯗꯤꯃꯥꯟꯁꯤꯡ ꯑꯁꯤ ꯈꯛꯇ ꯅꯠꯇꯅ ꯁꯨ ꯑꯦꯒ꯭ꯔꯤꯃꯦꯟ ꯑꯦꯕ꯭ꯔꯣꯒꯦꯠ ꯇꯧꯒꯗꯕꯅꯤ, KNFPꯕꯨ ꯇꯦꯔꯣꯔꯤꯁ ꯑꯣꯔꯒꯅꯥꯏꯖꯦꯁꯟ ꯑꯃꯅꯤ ꯍꯥꯏꯅ ꯂꯥꯎꯊꯣꯛꯀꯗꯕꯅꯤ, ꯗꯦꯄꯨꯇꯤ ꯆꯤꯐ ꯃꯤꯅꯤꯁꯇꯔ ꯅꯦꯝꯆꯥ ꯀꯤꯞꯒꯦꯟꯕꯨ ꯐꯝ ꯑꯁꯤꯗꯒꯤ ꯂꯧꯊꯣꯛꯀꯗꯕꯅꯤ ꯑꯃꯁꯨꯡ ꯆꯤꯡꯒꯤ ꯃꯐꯝꯁꯤꯡꯗ ꯂꯩꯔꯤꯕ ꯏꯂꯤꯒꯦꯜ ꯑꯣꯏꯕ ꯈꯨꯜꯁꯤꯡ ꯇꯛꯊꯣꯛꯀꯗꯕꯅꯤ ꯍꯥꯏꯕ ꯌꯥꯎꯔꯤ꯫ ꯉꯔꯥꯡꯒꯤ ꯈꯣꯡꯖꯪꯗ ꯑꯃꯨꯀꯣꯒꯤ ꯄ꯭ꯔꯁꯤꯗꯦꯟ A Sanjoy, Rongmei Naga ꯂꯨꯞ ꯐꯣꯔ ꯃꯅꯤꯄꯨꯔꯒꯤ ꯁ꯭ꯇꯦꯠ ꯄ꯭ꯔꯁꯤꯗꯦꯟ ꯑꯃꯁꯨꯡ ꯀꯃꯤꯇꯤ ꯑꯁꯤꯒꯤ ꯀꯟꯚꯦꯅꯔ ꯆꯤꯡꯗꯤꯜꯂꯤꯌꯨꯠ ꯄꯥꯟꯃꯩ, ꯅꯦꯇꯤꯚ ꯄꯤꯄꯜꯁ ꯀꯃꯤꯇꯤ ꯃꯅꯤꯄꯨꯔꯒꯤ ꯃꯦꯝꯕꯔ N Mahendro, new ꯆꯦꯛꯀꯣꯟ ꯕꯖꯥꯔ ꯅꯣꯡꯄꯣꯛ ꯏꯪꯈꯣꯜ ꯃꯩꯔꯥ ꯄꯥꯏꯕꯤꯒꯤ ꯃꯂꯤꯅꯤ ꯍꯨꯏꯗ꯭ꯔꯣꯝ, ꯇꯥꯡꯈꯨꯜ ꯁꯤꯅꯥꯎꯂꯣꯡ ꯃꯤꯁꯟ ꯂꯦꯟ ꯅ꯭ꯌꯨ ꯆꯦꯛꯀꯣꯟꯒꯤ ꯁꯦꯀ꯭ꯔꯦꯇꯔꯤ ꯑꯋꯣꯟ ꯀꯩꯁꯤꯡ, ꯁꯟꯖꯦꯟꯊꯣꯡ ꯃꯩꯔꯥ ꯄꯥꯏꯕꯤꯒꯤ ꯄ꯭ꯔꯁꯤꯗꯦꯟ L ꯗꯃꯤꯅꯤ ꯑꯃꯁꯨꯡ ꯅ꯭ꯌꯨ ꯆꯦꯛꯀꯣꯟ ꯃꯩꯔꯥ ꯄꯥꯏꯕꯤꯒꯤ ꯈꯨꯟꯗ꯭ꯔꯥꯛꯄꯝ ꯏꯕꯦꯝꯆꯥꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯈꯣꯡꯖꯪ ꯑꯁꯤꯗ ꯁꯔꯨꯛ ꯌꯥꯈꯤꯕ ꯑꯃꯨꯀꯣꯒꯤ ꯄ꯭ꯔꯁꯤꯗꯦꯟ ꯍꯥꯏ, ꯃꯦ 3, 2023ꯗꯒꯤ ꯃꯅꯤꯄꯨꯔꯗ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡ ꯗꯤꯄ꯭ꯂꯣꯏ ꯇꯧꯔꯕꯁꯨ ꯂꯩꯉꯥꯛꯀꯤ ꯃꯥꯏꯀꯩꯗꯒꯤ ꯀꯨꯀꯤ ꯁꯨ ꯒ꯭ꯔꯨꯞꯁꯤꯡꯒꯤ ꯃꯥꯌꯣꯛꯇ ꯑꯀꯟꯕ ꯊꯕꯛ ꯑꯃꯠꯇ ꯂꯧꯈꯠꯄ ꯉꯝꯗ꯭ꯔꯤ꯫ ꯌꯨꯅꯤꯌꯟ ꯂꯩꯉꯥꯛꯅ ꯃꯅꯤꯄꯨꯔꯗ ꯄ꯭ꯔꯣꯛꯁꯤ ꯋꯥꯔ ꯆꯠꯊꯕꯗ ꯑꯌꯥꯕ ꯄꯤꯔꯤ ꯑꯃꯁꯨꯡ ꯃꯤꯌꯥꯝꯅ ꯑꯋꯥ ꯆꯩꯅꯥ ꯃꯥꯌꯣꯛꯅꯕꯒ ꯂꯣꯏꯅꯅ ꯃꯈꯣꯏꯒꯤ ꯌꯨꯝ ꯀꯩ ꯃꯩ ꯊꯥꯗꯣꯛꯄꯗꯒꯤ ꯍꯦꯟꯗꯣꯔꯛꯇꯨꯅ ꯄꯨꯟꯁꯤ ꯐꯥꯎꯕ ꯃꯥꯡꯂꯕ ꯐꯥꯎꯕꯗ ꯃꯤꯌꯥꯝꯒꯤ ꯃꯤꯍꯨꯠꯁꯤꯡꯅ ꯇꯨꯃꯤꯟꯅ ꯂꯩꯊꯣꯛꯂꯤ ꯍꯥꯏꯈꯤ꯫ ꯀꯔꯤꯒꯨꯝꯕ ꯂꯩꯉꯥꯛꯅ ꯊꯧꯗꯣꯛ ꯑꯁꯤꯒꯤ ꯃꯇꯥꯡꯗ ꯇꯥꯜꯂꯤꯕ ꯗꯤꯃꯥꯟꯁꯤꯡ ꯑꯁꯤ ꯊꯕꯛꯇ ꯑꯣꯟꯊꯣꯛꯇ꯭ꯔꯕꯗꯤ ꯈꯣꯏꯁꯥꯎꯅꯔꯕ ꯃꯤꯌꯥꯝꯅ ꯍꯦꯟꯅ ꯀꯟꯕ ꯈꯣꯡꯖꯪꯁꯤꯡ ꯆꯪꯁꯤꯜꯂꯛꯀꯅꯤ ꯍꯥꯏꯈꯤ꯫ ꯉꯁꯤꯒꯤ ꯈꯣꯡꯖꯪ ꯑꯁꯤꯕꯨ ꯆꯪꯁꯤꯟꯈꯤꯕ ꯀꯃꯤꯇꯤꯅ ꯃꯔꯨꯑꯣꯏꯕ ꯗꯤꯃꯥꯟ ꯃꯉꯥ ꯃꯤꯌꯥꯝꯗ ꯐꯣꯡꯗꯣꯛꯈꯤ꯫ ꯗꯤꯃꯥꯟꯁꯤꯡ ꯑꯗꯨꯗꯤ ꯃꯇꯤꯛ ꯆꯥꯕ ꯏꯚꯤꯗꯦꯟꯁ ꯂꯩꯔꯕ ꯃꯤꯑꯣꯏꯁꯤꯡ ꯈꯨꯗꯛꯇ ꯐꯥꯗꯨꯅ ꯋꯥꯌꯦꯜ ꯆꯠꯊꯒꯗꯕꯅꯤ, ꯁꯨ ꯑꯦꯕ꯭ꯔꯣꯒꯦꯠ ꯇꯧꯗꯨꯅ ꯄ꯭ꯔꯣꯛꯁꯤ ꯋꯥꯔ ꯂꯦꯞꯀꯗꯕꯅꯤ, KNFPꯕꯨ ꯇꯦꯔꯣꯔꯤꯁ ꯑꯣꯔꯒꯅꯥꯏꯖꯦꯁꯟ ꯑꯃꯅꯤ ꯍꯥꯏꯅ ꯂꯥꯎꯊꯣꯛꯀꯗꯕꯅꯤ, ꯈꯨꯗꯛꯇ ꯅꯦꯝꯆꯥ ꯀꯤꯞꯒꯦꯟꯕꯨ ꯗꯦꯄꯨꯇꯤ ꯆꯤꯐ ꯃꯤꯅꯤꯁꯇꯔꯒꯤ ꯐꯝꯗꯒꯤ ꯂꯧꯊꯣꯛꯀꯗꯕꯅꯤ ꯑꯃꯁꯨꯡ ꯂꯣꯒꯤ ꯋꯥꯡꯃꯗ ꯆꯤꯡꯗ ꯍꯦꯟꯒꯠꯂꯛꯂꯤꯕ ꯈꯨꯜꯁꯤꯡ ꯄꯟꯊꯗꯅ ꯏꯚꯤꯛꯁꯟ ꯇꯧꯒꯗꯕꯅꯤ ꯍꯥꯏꯈꯤ꯫ ꯄꯟꯕ ꯌꯥꯕꯗꯤ, ꯅꯥꯒꯥ ꯃꯤꯆꯝ ꯇꯔꯨꯛ ꯐꯥꯗꯨꯅ ꯄꯨꯈ꯭ꯔꯕ ꯃꯇꯨꯡꯗ ꯃꯤꯍꯥꯠ ꯊꯤꯅ ꯍꯥꯠꯇꯣꯛꯂꯝꯂꯕ ꯊꯧꯗꯣꯛꯀꯤ ꯃꯇꯥꯡꯗ NIAꯅ ꯂꯧꯈꯠꯄ ꯀꯦꯁꯀꯤ ꯏꯟꯚꯦꯁꯇꯤꯒꯦꯁꯟ ꯆꯠꯊꯔꯛꯄꯗ ꯈ꯭ꯔꯤꯁꯇꯤꯌꯥꯟ ꯂꯥꯏꯅꯤꯡ ꯆꯠꯈ꯭ꯔꯕ ꯃꯇꯩ ꯃꯅꯥꯎ ꯑꯅꯤ ꯐꯒꯠꯄ ꯂꯩꯈ꯭ꯔꯕꯅꯤ꯫ ꯃꯈꯣꯏ ꯑꯅꯤ NIAꯒꯤ ꯁ꯭ꯄꯦꯁꯦꯜ ꯀꯣꯔꯠꯇ ꯄꯨꯊꯣꯛꯂꯕ ꯃꯇꯨꯡꯗ ꯊꯥ ꯑꯁꯤꯒꯤ 21 ꯐꯥꯎꯕ NIAꯅ ꯃꯈꯣꯏꯒꯤ ꯀꯁꯇꯗꯤꯗ ꯔꯤꯃꯥꯟ ꯂꯧꯈꯤꯕꯅꯤ꯫ ꯂꯣꯛꯇ ꯇꯥꯁꯤꯟꯕꯗ ꯑꯍꯨꯝ ꯁꯤꯔꯦ, ꯑꯃ ꯁꯣꯛꯂꯤ꯫ ꯍꯤꯃꯥꯆꯜ ꯄ꯭ꯔꯗꯦꯁꯀꯤ ꯁꯤꯔꯃꯧꯔ ꯗꯤꯁꯇ꯭ꯔꯤꯛꯇ ꯀꯥꯔ ꯑꯃ ꯑꯔꯨꯕ ꯂꯣꯛ ꯑꯃꯗ ꯇꯥꯁꯤꯟꯕꯗꯒꯤ ꯃꯤꯑꯣꯏ ꯑꯍꯨꯝ ꯁꯤꯈꯤꯕꯒ ꯂꯣꯏꯅꯅ ꯑꯇꯣꯞꯄ ꯑꯃꯅ ꯁꯣꯛꯂꯦ ꯍꯥꯏꯅ ꯄꯨꯂꯤꯁꯅ ꯐꯣꯡꯗꯣꯛꯈ꯭ꯔꯦ꯫ ꯊꯧꯗꯣꯛ ꯑꯗꯨ ꯅꯍꯥꯟ ꯅꯨꯃꯤꯗꯥꯡ ꯑꯊꯦꯡꯕꯗ ꯁꯔꯥꯍꯟ ꯍꯣꯁꯄꯤꯇꯥꯜ ꯃꯅꯥꯛꯇ ꯅꯍꯥꯟ ꯀꯨꯃꯥꯔꯍꯥꯇꯤ ꯁꯤꯝꯂꯥ ꯅꯦꯁꯅꯦꯜ ꯍꯥꯏꯋꯦꯗ ꯊꯣꯛꯈꯤꯕꯅꯤ ꯍꯥꯏꯅ ꯄꯨꯂꯤꯁ ꯑꯣꯐꯤꯁꯤꯌꯦꯜ ꯑꯃꯅ ꯐꯣꯡꯗꯣꯛꯈꯤ꯫ ꯃꯍꯥꯛꯅ ꯍꯥꯏꯈꯤ, ꯀꯥꯔ ꯑꯗꯨ ꯂꯝꯕꯤꯗꯒꯤ ꯍꯥꯏꯗꯣꯛꯈ꯭ꯔꯒ ꯐꯤꯠ 150 ꯔꯣꯝ ꯂꯨꯕ ꯂꯣꯛ ꯑꯃꯗ ꯇꯥꯁꯤꯟꯕꯗꯨꯗ ꯃꯤꯑꯣꯏ ꯑꯅꯤ ꯈꯨꯗꯛꯇ ꯁꯤꯕꯒ ꯂꯣꯏꯅꯅ ꯑꯇꯣꯞꯄ ꯑꯅꯤꯅ ꯁꯣꯛꯈꯤ꯫ ꯑꯗꯨꯕꯨ ꯑꯁꯣꯛꯄ ꯑꯃꯁꯨ ꯍꯣꯁꯄꯤꯇꯥꯜꯗ ꯄꯨꯕꯒꯤ ꯂꯝꯕꯤꯗ ꯁꯤꯈꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯍꯧꯖꯤꯛ ꯑꯇꯣꯞꯄ ꯑꯁꯣꯛꯄ ꯑꯗꯨꯒꯤ ꯐꯤꯕꯝꯁꯨ ꯂꯨꯅ ꯂꯩꯔꯤ꯫ ꯂꯩꯈꯤꯗ꯭ꯔꯕꯁꯤꯡ ꯑꯗꯨꯒꯤ ꯃꯃꯤꯡ ꯔꯤꯅꯥ ꯁꯔꯃ, ꯆꯍꯤ 48, ꯑꯙꯤꯀꯥꯔꯤ ꯕꯥꯏꯇꯥꯂꯤ, ꯆꯍꯤ 65, ꯑꯃꯁꯨꯡ ꯎꯔꯃꯤꯜ ꯖꯩꯇꯥꯂꯤ, ꯆꯍꯤ 60 ꯀꯧꯏ ꯍꯥꯏꯅ ꯐꯣꯡꯗꯣꯛꯂꯗꯨꯅ ꯑꯣꯐꯤꯁꯤꯌꯦꯜꯗꯨꯅ ꯍꯥꯏꯈꯤ꯫ ꯃꯈꯣꯏ ꯄꯨꯝꯅꯃꯛ ꯁꯤꯔꯃꯧꯔ ꯗꯤꯁꯇ꯭ꯔꯤꯛꯇꯒꯤꯅꯤ ꯍꯥꯏꯅꯁꯨ ꯄꯥꯎ ꯑꯃꯅ ꯃꯈꯥ ꯇꯥꯅ ꯐꯣꯡꯗꯣꯔꯛꯂꯤ꯫ ꯀꯔꯅꯥꯇꯀꯥ BJP ꯌꯨꯕ ꯃꯣꯔꯆꯥꯒꯤ ꯂꯨꯆꯤꯡꯕ ꯍꯥꯠꯈꯤꯕꯒꯤ ꯀꯦꯁꯀꯤ ꯃꯔꯨꯑꯣꯏꯕ ꯑꯦꯀ꯭ꯌꯨꯁ ꯑꯅꯤ NIAꯅ ꯐꯥꯔꯦ꯫ ꯏꯪ 2022ꯗ ꯂꯣꯅ ꯑꯊꯤꯡꯕ ꯊꯝꯈ꯭ꯔꯕ ꯄꯣꯄꯨꯂꯔ ꯐ꯭ꯔꯟꯠ ꯑꯣꯐ ꯏꯟꯗꯤꯌꯥ, PLFIꯒꯤ ꯀꯦꯗꯔꯁꯤꯡꯅ ꯀꯔꯅꯥꯇꯀꯥ BJP ꯌꯨꯕ ꯃꯣꯔꯆꯥꯒꯤ ꯂꯨꯆꯤꯡꯕ ꯄ꯭ꯔꯕꯤꯟ ꯅꯦꯇꯥꯔꯨ ꯍꯥꯠꯈꯤꯕꯒꯤ ꯀꯦꯁꯀ ꯃꯔꯤ ꯂꯩꯅꯅ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯃꯔꯨꯑꯣꯏꯕ ꯑꯦꯀ꯭ꯌꯨꯁ ꯑꯅꯤ ꯐꯥꯔꯦ ꯍꯥꯏꯅ ꯑꯣꯐꯤꯁꯤꯌꯦꯜ ꯆꯦꯔꯣꯜ ꯑꯃꯅ ꯐꯣꯡꯗꯣꯛꯈ꯭ꯔꯦ꯫ ꯐꯥꯔꯕ ꯑꯦꯀ꯭ꯌꯨꯁꯁꯤꯡ ꯑꯗꯨꯒꯤ ꯃꯃꯤꯡ ꯑꯕꯗꯨꯜ ꯅꯁꯤꯔ P alias ꯅꯧꯁꯠ ꯀꯧꯏ ꯍꯥꯏꯅ ꯆꯦꯔꯣꯜ ꯑꯗꯨꯅ ꯐꯣꯡꯗꯣꯛꯂꯤ꯫ ꯆꯦꯔꯣꯜ ꯑꯗꯨꯒꯤ ꯃꯇꯨꯡ ꯏꯟꯅ, ꯑꯟꯙ꯭ꯔ ꯄ꯭ꯔꯗꯦꯁ ꯄꯨꯂꯤꯁꯇꯒꯤ ꯐꯪꯕ ꯄꯥꯎꯗ ꯌꯨꯝꯐꯝ ꯑꯣꯏꯔꯒ ꯑꯦꯖꯦꯟꯁꯤ ꯑꯁꯤꯅ ꯆꯠꯊꯕ ꯑꯣꯄꯔꯦꯁꯟ ꯑꯃꯗ ꯃꯈꯣꯏ ꯑꯅꯤ ꯃꯊꯪꯁꯤꯠꯅ ꯀꯦꯔꯦꯂꯥꯒꯤ ꯀꯣꯆꯤ ꯑꯃꯁꯨꯡ ꯇꯥꯃꯤꯜ ꯅꯥꯗꯨꯒꯤ ꯁꯨꯔꯁꯨꯔꯗꯒꯤ ꯊꯥꯡꯖ ꯅꯨꯃꯤꯠꯇ ꯐꯥꯕꯅꯤ꯫ ꯑꯕꯗꯨꯜ ꯅꯁꯤꯔ ꯑꯃꯁꯨꯡ ꯅꯧꯁꯥꯗꯀꯤ ꯃꯊꯛꯇ NIAꯅ ꯍꯥꯟꯅꯅ ꯆꯥꯔꯖ ꯁꯤꯠ ꯊꯥꯡꯒꯠꯈꯤꯕꯒ ꯂꯣꯏꯅꯅ ꯃꯈꯣꯏꯕꯨ ꯈꯪꯅ ꯈꯪꯅ ꯑꯃꯁꯨꯡ ꯃꯁꯥꯅ ꯌꯥꯅ ꯅꯦꯇꯥꯔꯨ ꯍꯥꯠꯄꯗ ꯃꯄꯨꯡ ꯑꯣꯏꯅ ꯆꯦꯟꯅꯕꯁꯤꯡ ꯆꯪꯖꯐꯝ ꯄꯤꯕꯒꯤ ꯃꯔꯥꯜ ꯄꯤꯔꯤꯕꯅꯤ꯫ ꯃꯈꯣꯏ ꯑꯅꯤ ꯊꯥꯔꯒ ꯀꯦꯁ ꯑꯁꯤꯒ ꯃꯔꯤ ꯂꯩꯅꯅ ꯍꯧꯖꯤꯛ ꯐꯥꯎꯕꯗ ꯐꯥꯈꯤꯕ ꯑꯦꯀ꯭ꯌꯨꯁ ꯃꯁꯤꯡ ꯄꯨꯟꯅ 24 ꯁꯨꯔꯤ꯫ ꯑꯗꯨꯕꯨ ꯍꯧꯖꯤꯛꯁꯨ ꯑꯦꯀ꯭ꯌꯨꯁ ꯑꯍꯨꯝ ꯐꯥꯕ ꯉꯝꯗꯅ ꯂꯩꯔꯤ ꯍꯥꯏꯅ ꯆꯦꯔꯣꯜꯗꯨꯅ ꯐꯣꯡꯗꯣꯛꯂꯤ꯫ ꯄꯟꯕ ꯌꯥꯕꯗꯤ ꯀꯔꯅꯥꯇꯀꯥꯒꯤ ꯗꯈꯤꯟ ꯀꯟꯅꯥꯗꯥ ꯗꯤꯁꯇ꯭ꯔꯤꯛꯇ BJP ꯌꯨꯕ ꯃꯣꯔꯆꯥꯒꯤ ꯗꯤꯁꯇ꯭ꯔꯤꯛ ꯑꯦꯛꯖꯤꯀ꯭ꯌꯨꯇꯤꯚ ꯀꯃꯤꯇꯤꯒꯤ ꯃꯦꯝꯕꯔ ꯑꯣꯏꯕ ꯅꯦꯇꯥꯔꯨ ꯏꯪ 2022ꯒꯤ ꯖꯨꯂꯥꯏ 26ꯇ ꯕꯦꯂꯥꯔꯦ ꯈꯨꯟꯗ PLFIꯒꯤ ꯀꯦꯗꯔꯁꯤꯡꯅ ꯍꯥꯠꯂꯝꯈꯤꯕꯅꯤ꯫ NIAꯅ ꯍꯧꯖꯤꯛꯁꯨ ꯀꯦꯁ ꯑꯁꯤꯒꯤ ꯃꯇꯥꯡꯗ ꯃꯈꯥ ꯇꯥꯅ ꯊꯤꯒꯠꯄꯒꯤ ꯊꯕꯛ ꯆꯠꯊꯔꯤ ꯑꯃꯗꯤ ꯐꯥꯕ ꯉꯝꯗꯅ ꯂꯩꯔꯤꯕ ꯑꯦꯀ꯭ꯌꯨꯁꯁꯤꯡꯒꯤ ꯈꯣꯡꯒꯨꯜ ꯂꯤꯅꯕ ꯍꯣꯠꯅꯔꯤ ꯍꯥꯏꯅꯁꯨ ꯆꯦꯔꯣꯜꯗꯨꯅ ꯃꯈꯥ ꯇꯥꯅ ꯐꯣꯡꯗꯣꯔꯛꯂꯤ꯫ ꯇꯦꯟꯇꯛꯅꯁꯨ ꯅꯣꯏ ꯃꯌꯥꯝꯅ ꯊꯝꯖꯔꯝꯒꯦ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦꯅ ꯆꯦꯅꯦꯜ ꯑꯁꯤꯒꯤ ꯃꯥꯏꯀꯩꯗꯒꯤ ꯃꯌꯥꯝ ꯃꯐꯝꯗ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫